It's a blessing. It's a mixed feeling. ꯅꯨꯡꯉꯥꯏ ꯏꯁꯩ ꯁꯛꯁꯦ, ꯍꯔꯥꯎ ꯖꯒꯣꯏ ꯁꯥꯁꯦ, ꯅꯈꯣꯏ ꯃꯌꯥꯝꯒꯤ ꯃꯔꯛꯇ ꯉꯁꯤꯗꯤ ꯑꯃꯗꯤ ꯌꯥꯎꯔꯦ꯫ ꯂꯩꯁꯥꯔꯤꯉꯩꯗꯗꯤ ꯐꯤꯒꯔꯒ ꯇꯥꯗꯅ ꯐꯖꯔꯝꯒ ꯄꯣꯠꯅꯦꯕ꯫ ꯑꯗꯨ ꯑꯣꯏꯇꯥꯔꯁꯨ ꯅꯨꯡꯁꯤꯔꯒꯗꯤ ꯅꯨꯡꯁꯤꯔꯦ ꯀꯩꯅꯣ, ꯄꯥꯝꯖꯔꯒꯗꯤ ꯄꯥꯝꯖꯔꯦ ꯀꯩꯅꯣ꯫ ꯍꯧꯖꯤꯛꯀꯥꯟꯗꯤ ꯊꯨꯟ ꯅꯤꯛꯅꯔꯁꯨ ꯁꯦꯡꯗꯣꯛꯅꯔꯕꯅꯤ꯫ ꯑꯦꯁꯊꯦꯇꯤꯛ ꯑꯣꯏꯅꯤꯡꯉꯁꯨ ꯈꯔ ꯄꯣꯁ ꯇꯥꯅ ꯑꯣꯏꯌꯨꯗꯅ꯫ ꯀꯩꯝ ꯊꯣꯛꯂꯛꯑꯔꯣꯏꯌꯦ꯫ ꯇꯨꯝꯃꯣ꯫ ꯍꯣꯏꯗꯣ꯫ ꯍꯦꯜꯂꯣ ꯐ꯭ꯔꯦꯟ, ꯑꯩꯒꯤ ꯃꯤꯡ ꯁꯅꯥꯍꯥꯎꯕꯤꯖ꯫ ꯉꯁꯤꯁꯨ ꯃꯌꯥꯝꯒꯤꯗꯃꯛꯇ ꯅꯨꯡꯉꯥꯏꯕ ꯚꯥꯏꯔꯦꯜ ꯐꯅꯤ ꯚꯤꯗꯤꯑꯣ ꯃꯌꯥꯝ ꯑꯃ ꯄꯨꯔ ꯂꯥꯛꯑꯦꯕꯀꯣ꯫ ꯃꯌꯥꯝ ꯄꯨꯟꯅ ꯌꯦꯡꯃꯤꯟꯅꯁꯤ, ꯅꯨꯡꯉꯥꯏꯒꯅꯤ ꯈꯜꯂꯤ꯫ ꯑꯗꯨꯒ ꯚꯤꯗꯤꯑꯣ ꯑꯁꯤ ꯌꯦꯡꯉ ꯃꯇꯨꯡꯗ ꯆꯠꯄꯤꯈꯤꯅꯨꯕꯀꯣ꯫ ꯅꯨꯡꯉꯥꯏꯕꯤꯔꯒꯗꯤ ꯁꯕꯁꯀ꯭ꯔꯥꯏꯕ ꯇꯧꯁꯟꯕꯤꯔꯝꯃꯣ, ꯑꯗꯨꯒ ꯅꯣꯇꯤꯐꯤꯀꯦꯁꯟꯁꯨ ꯕꯦꯜ ꯑꯣꯟ ꯇꯧꯕꯤꯔꯝꯃꯣ꯫ ꯀꯩꯒꯤꯅꯣꯗꯤ ꯇꯨꯡꯗ ꯂꯥꯛꯄ ꯚꯤꯗꯤꯑꯣ ꯅꯨꯡꯉꯥꯏ ꯅꯨꯡꯉꯥꯏꯕ ꯃꯌꯥꯝ ꯊꯥꯒꯠꯂꯛꯄ ꯃꯇꯝꯗ ꯑꯗꯣꯝꯗ ꯍꯥꯟꯅ ꯎꯅꯕ꯫ ꯑꯗꯨꯗꯤ ꯉꯁꯤꯒꯤ ꯚꯤꯗꯤꯑꯣꯁꯦ ꯍꯧꯔꯁꯦ꯫ ꯑꯍꯥꯟꯕꯒꯤ ꯚꯤꯗꯤꯑꯣꯁꯤꯗꯤꯕꯀꯣ, ꯍꯧꯖꯤꯛ ꯍꯧꯖꯤꯛꯀꯤ ꯁꯤꯆꯨꯋꯦꯁꯟꯁꯤꯒ ꯌꯥꯝ ꯆꯥꯟꯅꯕ ꯚꯤꯗꯤꯑꯣ ꯑꯣꯏꯗꯣꯏꯅꯦꯕꯀꯣ꯫ ꯍꯣꯠꯄꯨ ꯍꯣꯠꯅꯔꯗꯤ ꯑꯗꯨꯝ ꯅꯤꯡꯕ ꯊꯨꯡꯉꯦꯗꯣ, ꯑꯗꯨ ꯇꯥꯛꯄ ꯚꯤꯗꯤꯑꯣ ꯑꯣꯏꯗꯣꯏꯅꯦ꯫ ꯌꯦꯡꯃꯤꯟꯅꯁꯤ, ꯄ꯭ꯂꯦ ꯇꯧꯔꯒꯦ꯫ ꯍꯦꯄꯤ ꯇꯦꯗꯤ ꯗꯦ꯫ लेकिन ये ꯇꯦꯗꯤꯗꯣ साला कर क्या रहा है यहाँ पे? ꯀꯩꯗꯧꯗꯣꯏꯅꯣ? ꯍꯦꯄꯤ ꯇꯦꯗꯤ ꯗꯦ ꯇꯧꯅꯕ꯫ ꯏꯁ, ꯏꯃꯥ꯫ ꯐꯖꯅꯒ ꯆꯥꯝꯊꯣꯛꯏ ꯌꯦꯡꯉꯣ꯫ ꯎꯁ, ꯅꯨꯡꯁꯥꯗꯒ ꯐꯧꯗꯣꯛꯑꯦ꯫ Happy Teddy Day! ꯏꯁ, ꯃꯤꯁꯟ ꯀꯝꯄ꯭ꯂꯤꯠ ꯑꯣꯏꯈꯔꯦ꯫ ꯑꯁ, ꯑꯁ꯫ ꯃꯅꯝꯗꯤ ꯑꯗꯨꯝ ꯆꯦꯟ ꯇꯥꯕ, ꯇꯤꯡꯅ ꯀꯨꯏꯅ ꯂꯩꯔꯨꯔꯕꯅꯤꯅ꯫ ꯍꯦꯄꯤ ꯇꯦꯗꯤ ꯗꯦ ꯂꯥꯛꯄꯗ ꯃꯥꯗꯣ ꯄꯩꯁꯥ ꯂꯩꯇꯕꯒꯤ ꯀꯣꯏꯊꯤ ꯊꯤꯔꯒ ꯇꯦꯗꯤꯗꯣ ꯅꯂꯥꯗꯩ ꯈꯨꯜꯂꯒ 100 ꯈꯛꯇ ꯄꯤꯕꯗꯨꯅꯦꯕꯀꯣ꯫ ꯍꯣꯠꯄꯨ ꯍꯣꯠꯅꯔꯗꯤ ꯑꯗꯨꯝ ꯐꯪꯉꯤ, ꯑꯗꯨꯝ ꯀꯗꯥꯏ ꯀꯗꯥꯏꯗꯩ ꯊꯤꯔꯒ ꯑꯗꯨꯝ꯫ ꯅꯦꯛꯁ ꯀ꯭ꯂꯤꯞꯇ ꯑꯣꯏꯃꯤꯟꯅꯁꯤ꯫ It's a blessing. It's a mixed feeling. ꯀꯩꯅꯣꯗꯤ ꯀꯩꯅꯣ? No further comment. ꯀꯩꯅꯣꯗꯤ ꯀꯩꯅꯣ? Thank you so much. ꯅꯨꯡꯉꯥꯏ ꯏꯁꯩ ꯁꯛꯁꯦ, ꯍꯔꯥꯎ ꯖꯒꯣꯏ ꯁꯥꯁꯦ, ꯖꯒꯣꯏ ꯁꯥꯁꯦ ꯅꯈꯣꯏ ꯃꯌꯥꯝ꯫ ꯍꯔꯥꯎ ꯖꯒꯣꯏ ꯁꯥꯁꯦ꯫ ꯑꯁ, ꯖꯒꯣꯏꯗꯣ꯫ ꯅꯈꯣꯏ ꯃꯌꯥꯝꯒꯤ ꯃꯔꯛꯇ꯫ ꯀꯌꯥ ꯍꯔꯥꯎꯔꯤꯅꯣ ꯌꯦꯡꯉꯨꯅꯦ, CM ꯑꯣꯏꯕꯒꯤ꯫ ꯅꯩꯕ ꯋꯥꯅꯦ꯫ ꯍꯔꯥꯎ ꯖꯒꯣꯏ ꯁꯥꯁꯦꯅꯀꯣ, ꯐꯖꯅ ꯍꯔꯥꯎꯕ꯫ ꯅꯍꯥꯟꯗꯒꯤ CM ꯑꯣꯏꯒꯦꯅ ꯇꯥꯟꯅꯕ ꯃꯌꯥꯝꯗꯣ ꯅꯣꯡꯃꯗꯨꯗ ꯐꯪꯕꯗ ꯍꯔꯥꯎꯃꯟꯅ ꯇꯨꯝꯕꯒ ꯑꯝꯇ ꯌꯥꯔꯝꯗꯧ ꯃꯥꯟꯗꯦ꯫ ꯅꯦꯛꯁ ꯀ꯭ꯂꯤꯞ ꯇꯧꯃꯤꯟꯅꯁꯦ꯫ ꯑꯩꯒ ꯕꯤꯁꯅꯨ ꯁꯔꯃ ꯐꯪꯗꯥꯔꯦ꯫ ꯑꯩꯒ ꯕꯤꯁꯅꯨ ꯁꯔꯃ ꯐꯪꯗꯥꯔꯦ꯫ ꯑꯩꯒ ꯕꯤꯃꯥꯟ ꯁꯤꯡꯍ ꯐꯪꯗꯥꯔꯦ꯫ ꯑꯩꯒ ꯕꯤꯃꯥꯟ ꯁꯤꯡꯍ ꯐꯪꯗꯥꯔꯦ꯫ ꯌꯥꯔꯗ꯭ꯔꯥ ꯏꯕꯨꯡꯉꯣ? ꯌꯥꯔꯦ, ꯌꯥꯔꯦ꯫ ꯑꯗꯨꯅꯤꯗꯅ꯫ ꯑꯗꯨꯗꯒꯤ ꯈꯔ ꯀꯟꯅ ꯍꯌꯦꯡꯗꯤ ꯂꯥꯎꯒꯗꯕꯅꯤ, ꯈꯪꯉꯕ꯭ꯔꯥ? ꯐꯖꯅꯤ ꯏꯕꯨꯡꯉꯣ ꯌꯥꯏꯃ꯫ ꯍꯥꯏ, ꯄꯥꯕꯨꯡ ꯕꯤꯔꯦꯟꯒꯤ ꯃꯨꯠꯁꯦ ꯄꯨꯔꯥ ꯗꯥꯎꯟꯅꯦ, ꯅꯨꯡꯉꯥꯏꯇꯦ꯫ ꯄꯥꯕꯨꯡ ꯈꯦꯝꯆꯥꯅ ꯀꯥꯕꯁꯤꯗꯀꯣ ꯃꯨꯠꯁꯦ, ꯑꯗꯨꯒ ꯚꯤꯝꯒꯤ ꯍꯥꯞꯆꯟꯕꯗꯨꯁꯨ ꯌꯥꯝ ꯆꯥꯟꯅꯕ ꯋꯥꯅꯦꯀꯣ꯫ ꯑꯁ, ꯀꯗꯥꯏꯗꯩ ꯀꯣꯛꯅꯣ ꯈꯪꯗꯦ, ꯑꯩꯈꯣꯏ ꯃꯅꯤꯄꯨꯔꯒꯤ ꯃꯤꯃꯔꯁꯦ ꯆꯥꯟꯅ ꯆꯥꯟꯅꯕꯅꯦ ꯚꯤꯗꯤꯑꯣ ꯄꯨꯊꯣꯔꯛꯏꯁꯦ꯫ ꯅꯦꯛꯁ ꯀ꯭ꯂꯤꯞ ꯇꯧꯃꯤꯟꯅꯁꯦ꯫ বুজিছা না? ꯄꯪꯃꯟ ꯂꯥꯛꯃꯟꯕꯒꯤ꯫ ꯈꯣꯡꯎꯞꯇꯣ ꯕꯣꯛꯁꯇ ꯍꯥꯞꯄꯗꯣ ꯑꯣꯟꯅ ꯇꯩꯅꯅ ꯍꯥꯞꯈꯤꯕꯗꯨꯅꯦꯕꯀꯣ꯫ ꯄꯪꯃꯟꯕꯒꯤꯀꯣ, ꯌꯨꯝ ꯌꯧꯔꯒ ꯃꯥꯗꯣ ꯑꯣꯟꯅ ꯇꯩꯅ ꯍꯥꯞꯄꯛꯑꯦ ꯁꯤꯅꯤ ꯃꯥ ꯍꯜꯂꯛꯏꯗꯣ꯫ ꯑꯗꯨꯕꯨꯗꯤ ꯑꯣꯅꯔꯗꯨꯒꯤ ꯃꯔꯥꯟꯁꯨ ꯃꯔꯥꯟꯅꯦꯀꯣ, ꯑꯗꯨꯅ ꯕꯣꯛꯁꯅ ꯊꯣꯝꯃꯤꯗꯣ ꯃꯀꯣꯛꯇ ꯃꯇꯤꯛꯇꯤ ꯆꯥꯕ ꯌꯥꯔꯅꯤ꯫ ꯅꯦꯛꯁ ꯀ꯭ꯂꯤꯞ ꯇꯧꯃꯤꯟꯅꯁꯦ꯫ ꯏ ꯑ, ꯎ ꯏ ꯑ, ꯎ ꯏ꯫ ꯎ ꯏ ꯑ, ꯎ ꯏ꯫ ꯀꯟꯅ ꯆꯦꯜꯂꯤꯁꯦ ꯌꯦꯡꯉꯣ꯫ ꯎ ꯏ ꯎ, ꯎ ꯏ ꯏ ꯑ꯫ ꯑꯁ꯫ ꯅꯨꯄꯤ ꯐꯥꯕꯒꯤ ꯀꯟꯅ ꯇꯥꯟꯅꯈꯤꯕꯗꯨꯅꯦꯕꯀꯣ꯫ ꯑꯃꯗ ꯆꯝ ꯆꯝ ꯂꯩꯕꯅꯤ, ꯀꯩꯀꯩ ꯇꯧꯕꯣꯏ ꯅꯤꯡꯅ ꯇꯥꯟꯅꯩ ꯃꯥꯜꯂꯦꯕꯀꯣ꯫ ꯀꯟꯅ ꯆꯦꯜꯂꯒ ꯃꯪꯉ ꯂꯩꯈꯤꯕ ꯑꯁꯥ ꯌꯧꯀꯥꯟꯗ꯫ ꯁꯣꯔꯣꯛꯇ ꯀꯩꯗ ꯔꯤꯜꯁ ꯃꯌꯥꯝ ꯅꯝꯕ ꯍꯧꯖꯤꯛꯀꯥꯟꯗꯤ ꯇꯧꯔꯦꯗꯅ, ꯄ꯭ꯔꯦꯡꯗꯤ ꯀꯩꯗꯒꯤ꯫ ꯁꯦ ꯉꯥꯎꯔꯕꯅꯦ꯫ ꯀꯩꯅꯣ ꯁꯤꯕꯨ ꯑꯁꯦꯡꯕ꯭ꯔꯣ ꯐꯥꯒꯤꯔꯣ ꯒ꯭ꯌꯥꯟꯒ ꯇꯥꯗꯕꯗꯣ꯫ ꯅꯦꯛꯁ ꯀ꯭ꯂꯤꯞ ꯇꯧꯃꯤꯟꯅꯁꯤ꯫ ꯍꯥꯏ ꯕ꯭ꯌꯨꯇꯤ꯫ ꯍꯣ, ꯃꯄꯨ ꯄꯥꯜꯂꯕꯗꯣ, ꯅꯕꯦꯝꯃ ꯁꯪꯖꯗ꯭ꯔꯕꯗꯣ꯫ ꯅꯩꯔꯦꯍꯦ꯫ ꯏꯁ, ꯃꯁꯛꯅꯦ ꯇꯧꯔꯤꯁꯦ ꯌꯦꯡꯉꯨꯅꯦ, ꯁꯪꯒꯣꯜ ꯂꯨꯈ꯭ꯔꯥꯕ ꯍꯦꯛ ꯃꯥꯜꯗꯅ꯫ ꯌꯥꯝ ꯄꯣꯡꯉꯤꯀꯣ꯫ ꯍꯣ, ꯄꯣꯡꯗ꯭ꯔꯕꯗꯤ ꯀꯩꯅꯣ, ꯅꯕꯦꯝꯃꯁꯦ ꯀꯩꯁꯥꯝꯄꯥꯠꯀꯤ ꯃꯤꯁꯅꯦ꯫ ꯀꯩꯁꯥꯝꯄꯥꯠꯁꯦ ꯑꯩꯅ ꯂꯣꯏꯅ ꯄꯥꯜꯂꯕꯅꯤ, ꯈꯪꯉꯦꯗꯅ꯫ ꯁꯤꯁ꯫ ꯑꯣ, ꯉꯥꯏꯈꯨꯑꯣ꯫ ꯈꯔ ꯄꯥꯏꯈꯤꯁꯤꯗꯅ꯫ ꯄꯥꯏꯔꯨꯏꯌꯦ, ꯑꯩꯈꯣꯏꯁꯦ ꯃꯉꯥꯅꯦ ꯄꯥꯏꯔꯛꯏꯁꯦ, ꯅꯈꯣꯏ ꯅꯕꯥꯏꯁꯤꯡꯒ ꯁꯦ ꯍꯦ꯫ ꯌꯦꯔꯨꯝꯗ ꯍꯥꯃꯨꯛ ꯇꯩꯁꯟꯕ ꯍꯦꯛ ꯃꯥꯜꯂꯗꯅ꯫ ꯁꯣꯝꯗ ꯂꯥꯛꯑꯣ, ꯁꯣꯝꯗ꯫ ꯑꯉꯥꯡꯒꯤ ꯃꯁꯛꯇꯣ ꯌꯥꯝ ꯅꯣꯛꯅꯤꯡꯉꯦ꯫ ꯑꯗꯣ ꯅꯨꯄꯥ ꯁꯥꯕꯒꯤ ꯑꯉꯥꯡꯒꯤ ꯃꯃꯥꯡ ꯊꯪꯕꯗꯨꯅꯦ ꯌꯥꯝ ꯅꯣꯛꯅꯤꯡꯉꯤꯁꯦꯀꯣ꯫ ꯅꯨꯄꯥꯁꯨ ꯍꯥꯏꯐꯦꯠ ꯃꯥꯜꯂꯦꯀꯣ꯫ ꯃꯥꯒꯤ ꯑꯦꯛꯇꯤꯡꯗꯨꯅ ꯅꯨꯄꯥꯗꯣ ꯃꯥꯟꯕꯗꯣ ꯌꯥꯝ ꯍꯩꯕ ꯃꯥꯜꯂꯦ꯫ ꯒꯥꯔꯤ ꯇꯣꯡꯉꯤꯕ ꯑꯅꯤꯗꯨꯁꯨ ꯌꯥꯝ ꯍꯩꯇ꯭ꯔꯣ ꯑꯦꯛꯇꯤꯡꯗꯣ? ꯅꯦꯛꯁ ꯀ꯭ꯂꯤꯞ ꯌꯦꯡꯃꯤꯟꯅꯁꯤ꯫ The Bluetooth device is ꯑꯁ꯫ ꯂꯥꯏꯔꯤꯛ ꯄꯥꯗꯕꯒꯤ ꯃꯔꯥꯜꯅꯤꯀꯣ꯫ ꯕ꯭ꯂꯨꯇꯨꯠ ꯍꯥꯞꯄꯒ ꯆꯪꯕꯗꯨꯅꯦ ꯄꯩꯈꯥ ꯊꯥꯕꯗ꯫ ꯎꯄꯥꯏꯗꯤ ꯂꯩꯇ꯭ꯔꯕꯅꯤꯅ ꯑꯗꯨꯝ ꯆꯥꯁꯟ ꯇꯥꯕꯅꯦꯕ꯫ ꯉꯥꯛꯇꯪꯒꯤ ꯕ꯭ꯔꯦꯟꯗ ꯂꯥꯛꯄ ꯋꯥꯈꯜꯅꯤꯀꯣ ꯍꯧꯖꯤꯛꯀꯤꯗꯣ꯫ ꯅꯦꯛꯁ ꯀ꯭ꯂꯤꯞ ꯌꯦꯡꯃꯤꯟꯅꯁꯤ꯫ ꯂꯩꯁꯥꯔꯤꯉꯩꯗꯗꯤ ꯐꯤꯒꯔꯒ ꯇꯥꯗꯅ ꯐꯖꯔꯝꯒ ꯄꯣꯠꯅꯦꯕ꯫ ꯍꯧꯖꯤꯛꯇꯤ ꯗꯔꯝ ꯃꯀꯛꯀꯤ ꯃꯉꯥꯏꯔꯦ꯫ ꯑꯗꯨ ꯑꯣꯏꯇꯥꯔꯁꯨ ꯅꯨꯡꯁꯤꯔꯒꯗꯤ ꯅꯨꯡꯁꯤꯔꯦ ꯀꯩꯅꯣ, ꯄꯥꯝꯖꯔꯒꯗꯤ ꯄꯥꯝꯖꯔꯦ ꯀꯩꯅꯣ꯫ ꯅꯣꯏ ꯅꯣꯏ ꯂꯥꯎꯒꯦꯔꯥ, ꯍꯣ ꯌꯥꯡ ꯌꯥꯡ ꯀꯪꯒꯦꯔꯥ, ꯍꯣ ꯅꯣꯏ ꯅꯣꯏ ꯂꯥꯎꯒꯦꯔꯥ, ꯍꯣ ꯌꯥꯡ ꯌꯥꯡ ꯀꯪꯒꯦꯔꯥ꯫ ꯏꯁꯩꯁꯦ ꯌꯦꯡꯉꯨꯅꯦ꯫ ꯍꯣ ꯃꯊꯧ ꯇꯥꯗꯦ, ꯁꯨꯡꯇꯥ ꯇꯥꯗꯦ꯫ ꯔꯒꯗꯤ ꯔꯒꯗꯤ ꯅꯨꯡꯁꯤꯔꯒꯗꯤ, ꯁꯦꯁ꯫ ꯔꯒꯗꯤ ꯔꯒꯗꯤ ꯄꯥꯝꯖꯔꯒꯗꯤ꯫ ꯏꯁ꯫ ꯂꯣꯏꯔꯛꯄꯒꯤꯁꯦ ꯄꯥꯝꯖꯔꯒꯗꯤ ꯀꯩ ꯂꯥꯎ ꯋꯥꯅꯤꯀꯣ꯫ ꯃꯥꯒꯤ ꯅꯨꯄꯤꯗ ꯅꯨꯡꯁꯤꯕꯩ ꯆꯥꯡꯁꯦ ꯏꯁꯩꯒꯁꯦ ꯁꯩꯊꯥꯔꯤꯅꯤꯀꯣ, ꯃꯥꯒꯤ ꯅꯨꯄꯤꯒꯤꯗꯃꯛꯇ ꯍꯥꯏꯇꯥꯔꯦꯅꯦ꯫ ꯊꯥꯏꯅ ꯂꯩꯁꯥꯏꯉꯩꯗ ꯃꯌꯥꯡ ꯀꯪꯉꯝꯃꯒꯁꯨ ꯌꯨꯝ ꯄꯥꯜꯂ ꯃꯇꯨꯡꯗ ꯅꯣꯏꯔꯛꯄꯗꯣ, ꯑꯗꯨ ꯃꯇꯝꯗꯁꯨ ꯑꯗꯨꯝ ꯅꯨꯡꯁꯤ ꯂꯩꯕ ꯅꯨꯄꯥꯁꯦ ꯌꯥꯝ ꯎꯀꯥꯟ, ꯚꯤꯗꯤꯑꯣꯁꯦ ꯃꯇꯦꯛꯁꯦ ꯎꯀꯥꯟ ꯅꯨꯡꯁꯤꯕ ꯐꯥꯎꯕ ꯋꯥꯅꯤꯀꯣ꯫ ꯊꯤꯕ ꯐꯖꯕ ꯂꯩꯇꯦꯀꯣ, ꯅꯨꯡꯕꯨ ꯅꯨꯡꯁꯤꯔꯗꯤ ꯂꯣꯏꯅꯃꯛꯅꯤ ꯅꯨꯡꯁꯤꯔꯤꯁꯦ꯫ ꯅꯦꯛꯁ ꯀ꯭ꯂꯤꯞ ꯌꯦꯡꯃꯤꯟꯅꯁꯦ꯫ ꯇꯣꯞ 5 ꯃꯅꯤꯄꯨꯔꯒꯤ ꯑꯅꯩꯕ ꯆꯠꯅꯕꯤꯁꯤꯡ꯫ ꯅꯝꯕꯔ 5, ꯁꯦꯡꯗꯣꯛꯅꯕꯤ꯫ ꯍꯧꯖꯤꯛꯀꯥꯟꯗꯤ ꯊꯨꯟ ꯅꯤꯛꯅꯔꯁꯨ ꯁꯦꯡꯗꯣꯛꯅꯔꯕꯅꯤ꯫ ꯅꯝꯕꯔ 4, ꯀ꯭ꯋꯦꯁꯟ ꯂꯤꯛ ꯇꯧꯅꯕꯤ꯫ ꯍꯟꯗꯛꯀꯤꯁꯨ ꯀ꯭ꯋꯦꯁꯟ ꯐꯪꯅꯤ, ꯋꯥꯕꯤꯔꯨꯅꯨ꯫ ꯅꯝꯕꯔ 3, ꯊꯨꯟ ꯅꯤꯛꯅꯕꯤ꯫ ꯂꯩꯍꯥꯎ ꯂꯩꯔꯦꯟꯗ ꯐꯪꯉꯕꯅꯤ꯫ ꯅꯝꯕꯔ 2, ꯃꯁꯥ ꯅꯥꯟꯖꯕꯤ꯫ ꯗꯁꯕꯤꯟ ꯍꯥꯏꯕ ꯄꯣꯠꯁꯤꯃꯗꯤ ꯃꯣꯏꯗ ꯂꯩꯇꯦ꯫ ꯅꯝꯕꯔ 1, ꯁꯦꯀꯦꯟ ꯍꯦꯟ ꯑꯥꯏꯐꯣꯟ ꯄꯥꯏꯅꯕꯤ꯫ ꯑꯦꯁꯊꯦꯇꯤꯛ ꯑꯣꯏꯅꯤꯡꯉꯁꯨ ꯈꯔ ꯄꯣꯁ ꯇꯥꯅ ꯑꯣꯏꯌꯨꯗꯅ꯫ ꯑꯔꯣꯏꯕꯒꯤ ꯅꯩꯔꯤꯁꯤꯅꯦꯕ, ꯑꯦꯁꯊꯦꯇꯤꯛ ꯑꯣꯏꯅꯤꯡꯉꯗꯤ ꯈꯔ ꯄꯣꯁ ꯇꯥꯅꯁꯨ ꯑꯣꯏꯌꯨꯗꯅ꯫ ꯍꯥꯠꯄ ꯑꯃꯁꯨ ꯌꯥꯎꯔꯝꯃꯤꯕ ꯑꯩꯈꯣꯏ ꯃꯌꯥꯝꯁꯤꯗꯀꯣ꯫ ꯑꯥꯏꯐꯣꯟ ꯄꯥꯏꯕꯒꯤ ꯅꯩꯕꯒꯤ ꯀꯥꯔꯟꯁꯤꯗꯤꯀꯣ, ꯁꯦꯀꯦꯟ ꯍꯦꯟ ꯃꯌꯥꯝ ꯊꯣꯛꯄꯁꯤꯅꯁꯨ ꯂꯣꯏ ꯄꯥꯏꯅꯔꯒꯀꯣ, ꯄꯨꯔꯥ ꯑꯅꯩꯕꯤꯅꯤ ꯑꯉꯥꯡ ꯃꯌꯥꯝꯁꯤꯅ ꯁꯥꯔꯤꯕꯁꯦ꯫ ꯑꯥꯏꯐꯣꯟ ꯍꯦꯛ ꯄꯥꯏꯗ꯭ꯔꯗꯤ ꯑꯅꯩꯕ ꯑꯦꯁꯊꯦꯇꯤꯛ ꯃꯔꯛꯇ ꯆꯟꯗ꯭ꯔꯤꯁꯤꯅꯤ ꯃꯣꯏꯒꯤ ꯋꯥꯈꯜꯁꯤꯗ ꯈꯜꯂꯤꯕꯁꯦꯀꯣ꯫ ꯐꯣꯟ ꯑꯇꯣꯞꯄꯁꯦ ꯄꯨꯔꯥ ꯂꯣꯁꯅꯤ ꯃꯣꯏꯅ ꯈꯟꯕꯤꯔꯤꯁꯦ꯫ ꯅꯦꯛꯁ ꯚꯤꯗꯤꯑꯣ ꯌꯦꯡꯃꯤꯟꯅꯁꯤ꯫ ꯑꯗꯔ ꯍꯁꯕꯦꯟ ꯄꯣꯀꯦꯠꯁꯦ, ꯏꯃꯥ, ꯄꯩꯁꯥ ꯈꯨꯌꯥꯝꯗꯣ꯫ ꯄꯥꯝꯃꯦ ꯁꯤꯗꯤ꯫ ꯐꯤ ꯁꯨꯕꯗ ꯌꯥꯎꯔꯗꯤ ꯑꯁ ꯅꯨꯡꯉꯥꯏꯅꯤ꯫ ꯈꯨꯌꯥꯝꯁꯦ ꯌꯦꯡꯉꯣ꯫ ꯔꯤꯌꯦꯜ ꯂꯥꯏꯐꯁꯦ ꯁꯨꯃꯥꯏꯅ ꯍꯦꯛꯇ ꯇꯧꯕꯅꯦ꯫ ꯃꯤꯒꯤ ꯈꯣꯡꯒ꯭ꯔꯥꯎ ꯁꯨꯀꯥꯟꯗ ꯄꯩꯁꯥ ꯃꯌꯥꯝ ꯃꯌꯥꯝ ꯌꯥꯎꯋꯦꯕ꯫ ꯑꯩꯈꯣꯏꯅ ꯈꯣꯡꯒ꯭ꯔꯥꯎ ꯁꯨꯕꯁꯤꯗꯗꯤ ꯅꯣꯡꯃꯇ ꯂꯨꯄꯥ 500ꯗꯤ ꯂꯥꯛꯑꯦ, ꯂꯨꯄꯥ 10ꯗꯤ ꯂꯥꯛꯑꯦ, ꯀꯩꯝꯇ ꯍꯦꯛ ꯌꯥꯎꯗꯕ ꯖꯥꯠꯅꯤꯀꯣ꯫ ꯁꯤꯡꯈ꯭ꯔꯕ ꯅꯨꯄꯥ ꯉꯥꯛꯇꯅꯦ꯫ ꯅꯦꯛꯁ ꯚꯤꯗꯤꯑꯣ ꯌꯦꯡꯃꯤꯟꯅꯁꯤ꯫ ꯀꯩꯗꯧꯔꯤꯅꯣ ꯁꯤꯗ? ꯀꯅꯥꯅꯣ ꯊꯣꯛꯂꯛꯏꯁꯤꯕꯣ? ꯀꯩꯝ ꯊꯣꯛꯂꯛꯑꯔꯣꯏꯌꯦ꯫ ꯏꯁ꯫ ꯇꯨꯝꯃꯣ꯫ ꯇꯨꯝꯃꯣ꯫ ꯍꯧꯖꯤꯛꯀꯤꯗꯣ ꯑꯩꯗꯤ ꯇ꯭ꯔꯥꯟꯖꯤꯁꯟ ꯇꯧꯔꯛꯇꯧ ꯃꯥꯟꯗꯅꯒ ꯋꯥꯟ, ꯇꯨ, ꯊ꯭ꯔꯤꯒ ꯇꯧꯔꯤꯅꯤꯀꯣ꯫ ꯑꯗꯨꯒ ꯏꯁ, ꯀꯅꯥꯝ ꯊꯣꯛꯂꯛꯑꯔꯣꯏꯌꯦ, ꯇꯨꯝꯃꯣ, ꯇꯨꯝꯃꯣꯒ ꯇꯧꯁꯜꯂꯛꯄ ꯋꯥꯅꯦ ꯑꯩꯈꯣꯏꯗ ꯑꯣꯏꯅ꯫ ꯌꯦꯡꯉꯨꯕ ꯑꯩꯈꯣꯏꯅ ꯗꯣꯁꯥ ꯇꯥꯏꯀꯣ ꯍꯧꯖꯤꯛꯀꯤꯗꯣ꯫ ꯅꯦꯛꯁ ꯚꯤꯗꯤꯑꯣ ꯌꯦꯡꯃꯤꯟꯅꯁꯤ꯫ फिर जो है वो दोबारा रिक्शे रोड पे ले आते हैं, इंसानी जानों का इसी तरह ज़िया होता है। मजीद दिखाते हैं आपको कि और कितने कमीशन ड्राइवर हैं और जिनके पास लाइसेंस नहीं है, वो रिक्शा रोडों पर चला रहे हैं। ꯔꯤꯄꯣꯔꯇꯔꯒꯤ ꯄꯥꯎ ꯍꯥꯏꯔꯤꯉꯩ ꯃꯇꯝꯗꯀꯣ ꯂꯦꯞꯁꯜꯂꯨ ꯌꯥꯄꯣꯠꯇꯦ ꯃꯅꯥꯛꯇꯀꯣ꯫ ꯃꯤ ꯁꯥꯎꯔꯒ ꯋꯥꯔꯤ ꯉꯥꯡꯉꯤꯉꯩꯗ ꯁꯨꯃꯥꯏꯅ ꯊꯤꯟꯖꯤꯟꯕꯗꯨ ꯃꯤ ꯃꯃꯤꯠꯇ ꯊꯤꯟꯕ ꯋꯥꯅꯤꯗ꯫ ꯁꯥꯎꯔꯤꯉꯩꯗꯀꯣ ꯃꯅꯥꯛꯇꯒ ꯂꯦꯞ ꯌꯥꯄꯣꯠꯇꯦ ꯃꯤꯁꯤꯡꯁꯤꯒꯤ꯫ ꯅꯦꯛꯁ ꯚꯤꯗꯤꯑꯣ ꯌꯦꯡꯃꯤꯟꯅꯁꯤ꯫ ꯅꯪꯅ ꯑꯩꯕꯨ ꯌꯦꯡꯂꯤꯗꯣ ꯃꯔꯝ ꯑꯩ ꯈꯪꯉꯤ ꯑꯩ꯫ ꯈꯣꯏꯗꯣ꯫ ꯌꯥꯝ ꯍꯩꯇ꯭ꯔꯣ? ꯃꯕꯥꯅꯤꯅ ꯅꯩ ꯂꯩꯔꯦ꯫ ꯗꯨꯀꯥꯟ ꯐꯝ ꯐꯝꯅ ꯔꯤꯜꯁꯀ ꯅꯝꯃꯒ ꯊꯥꯒꯥꯏꯔꯛꯄꯁꯤꯗꯤꯀꯣ, ꯌꯦꯡꯕꯗ ꯑꯗꯨꯝ ꯉꯛꯄꯤꯅꯤ ꯍꯥꯏꯇꯥꯔꯦ꯫ ꯍꯧꯖꯤꯛ ꯖꯒꯣꯏ ꯁꯥꯕꯗꯣ, ꯑꯁ, ꯁꯨꯃꯥꯏꯅ ꯄꯥꯝꯕ ꯅꯨꯄꯥ ꯌꯥꯝ ꯌꯥꯎꯔꯝꯒꯅꯤꯀꯣ꯫ ꯃꯥꯏ ꯅꯨꯄꯤꯅꯒ ꯑꯁ, ꯉꯥꯛꯇꯪꯒ ꯖꯒꯣꯏꯒ ꯁꯥꯕꯤꯕ ꯃꯥꯏ ꯃꯃꯥꯡꯗꯒ꯫ ꯔꯤꯜꯁ ꯁ꯭ꯀ꯭ꯔꯣꯜ ꯇꯧꯕ ꯋꯥꯃꯟꯗꯅꯀꯣ, ꯔꯤꯌꯦꯜ ꯂꯥꯏꯐꯇ ꯃꯥꯏ ꯅꯨꯄꯤꯅ ꯖꯒꯣꯏꯒ ꯁꯥꯔꯛꯑꯗꯤ ꯀꯥꯏꯅ ꯈꯟꯕ ꯌꯥꯝ ꯂꯩꯔꯝꯒꯅꯤ꯫ ꯅꯦꯛꯁ ꯚꯤꯗꯤꯑꯣ ꯌꯦꯡꯃꯤꯟꯅꯁꯤ꯫ ꯄꯤꯕꯤꯔꯣ ꯑꯩꯉꯣꯟꯗ꯫ ꯖꯒꯣꯏꯁꯦ ꯌꯦꯡꯉꯣ꯫ ꯃꯥꯏ ꯖꯒꯣꯏꯁꯦ꯫ ꯌꯥꯝ ꯍꯩꯃꯟꯗ꯭ꯔꯣ ꯅꯨꯄꯥꯁꯦ ꯖꯒꯣꯏꯁꯦ? ꯁꯤꯁ꯫ ꯅꯩꯔꯦ꯫ ꯌꯥꯝ ꯅꯨꯡꯉꯥꯏꯅ ꯁꯥꯕ ꯖꯒꯣꯏꯁꯦꯕꯣ꯫ ꯑꯁ꯫ ꯈꯨꯍꯩꯗꯣ꯫ ꯅꯠꯇꯦ, ꯌꯦꯡꯕ ꯅꯨꯡꯉꯥꯏꯕ ꯍꯥꯏꯗꯤꯀꯣ, ꯃꯉꯣꯟꯗ ꯀꯩꯝꯇ ꯐꯥꯖꯟ ꯈꯣꯠꯆꯟꯕ ꯌꯥꯎꯗꯕꯤꯗ ꯌꯥꯝ ꯅꯨꯡꯉꯥꯏꯅ ꯐ꯭ꯔꯤꯂꯤꯗ ꯖꯒꯣꯏꯗꯣ ꯁꯥꯔꯛꯄꯗꯣ ꯌꯦꯡꯕꯗ ꯉꯥꯛꯇꯪ ꯅꯨꯡꯉꯥꯏꯕ ꯋꯥꯅꯦ꯫ ꯏꯁꯩꯗꯨꯁꯨ ꯌꯥꯝ ꯇꯥꯕ ꯅꯨꯡꯉꯥꯏꯕ, ꯑꯗꯨꯒ ꯖꯒꯣꯏ ꯃꯥꯅ ꯁꯥꯏꯗꯨꯁꯨ ꯌꯥꯝ ꯅꯨꯡꯉꯥꯏꯕ ꯌꯦꯡꯕꯗ꯫ ꯅꯦꯛꯁ ꯀꯝꯗꯧꯃꯤꯟꯅꯁꯦ꯫ ꯏꯃꯥ ꯄꯩꯁꯥ ꯈꯤꯇ ꯄꯤꯌꯣ, ꯗ꯭ꯔꯦꯁ ꯂꯩꯒꯦ ꯍꯥꯏꯕꯀꯣ꯫ ꯁꯛꯅ ꯊꯤꯔꯤꯕ꯫ ꯐꯤ ꯐꯖꯕ ꯁꯦꯠꯇꯅ ꯀꯩꯀꯥꯟꯗꯣꯏꯅꯣ? ꯅꯉꯣꯟꯗꯕꯨ ꯀꯅꯥꯅ ꯌꯦꯡꯕꯤꯔꯛꯀꯗꯣꯏꯅꯣ? ꯁꯤ ꯉꯥꯛꯇꯅꯦ ꯑꯩꯈꯣꯏꯗ ꯍꯥꯏꯔꯛꯏꯕꯁꯦꯀꯣ, ꯏꯃꯥ ꯐꯤꯔꯣꯟ ꯈꯤꯇ ꯂꯩꯒꯦ, ꯄꯩꯁꯥ ꯄꯤꯌꯣ ꯍꯥꯏꯕꯗ ꯁꯨꯃꯥꯏꯅ꯫ ꯍꯣꯞꯁꯦ ꯄꯨꯔꯥ ꯗꯥꯎꯟꯗꯅꯦ ꯍꯥꯏꯕꯤꯔꯛꯇꯣꯏꯁꯦ, ꯂꯩꯅꯤꯡꯗꯅꯕ꯫ ꯑꯁ, ꯌꯥꯎꯁꯪ ꯃꯇꯥꯡꯒ ꯂꯥꯛꯄꯁꯤꯗꯀꯣ, ꯊꯥꯏꯅ ꯑꯩꯈꯣꯏ ꯃꯥꯅꯒ ꯇꯧꯈꯤꯕ ꯃꯌꯥꯝꯗꯣ ꯅꯤꯡꯁꯤꯡꯂꯛꯑꯦ꯫ ꯅꯦꯛꯁ ꯀꯝꯗꯧꯃꯤꯟꯅꯁꯦ꯫ ꯁꯅꯥꯕꯨꯟ ꯄꯨꯕꯤ ꯁꯛꯍꯦꯟꯕꯤ, ꯆꯦꯡꯂꯧ ꯑꯣꯟꯊꯣꯛꯅ ꯅꯤꯡꯊꯤꯅ ꯁꯛꯍꯦꯟꯈ꯭ꯔꯦꯗꯀꯣ꯫ ꯂꯥꯏꯗ ꯏꯁꯤꯡ ꯁꯣꯛꯄꯤꯔꯨꯕ꯭ꯔꯥ? ꯅꯪꯕꯨꯒ ꯄꯥꯕꯨꯡꯒꯤ ꯃꯧ ꯑꯣꯏꯅ ꯄꯨꯁꯤꯟꯈꯤꯕꯗ ꯄꯥꯕꯨꯡꯅ ꯀꯔꯤꯃꯠꯇ ꯁꯥꯎꯔꯣꯏꯅꯦ ꯁꯛꯍꯦꯟꯕꯤ꯫ ꯍꯣꯏ꯫ ꯃꯁꯛꯁꯤꯒ ꯂꯩꯇꯥꯅ ꯐꯕ ꯍꯦꯟꯃꯥꯜꯂꯕꯅꯤ꯫ ꯀꯩꯅꯣ ꯍꯥꯏꯁꯤꯕꯨ? ꯑꯉꯥꯡ ꯑꯅꯤꯗꯨ ꯌꯥꯝ ꯍꯩꯕꯅ ꯊꯥꯏꯅꯒꯤ ꯅꯣꯛꯐꯗꯦ ꯑꯗꯨ ꯃꯌꯥꯝꯗꯨꯅꯦꯀꯣ, ꯃꯕꯥꯅꯤꯅ ꯂꯤꯞꯁꯤꯡ ꯇꯧꯔꯒꯀꯣ ꯑꯦꯛꯇꯤꯡꯒ ꯇꯧꯔꯛꯏꯅꯦꯕꯀꯣ꯫ ꯌꯥꯝ ꯃꯥꯟꯕꯅ ꯑꯉꯥꯡ ꯑꯅꯤꯗꯣ ꯍꯩꯗꯤ ꯍꯩꯀꯣ꯫ ꯅꯦꯛꯁ ꯀꯝꯗꯧꯃꯤꯟꯅꯁꯦ꯫ ꯃꯤꯗꯤ ꯌꯦꯡꯉꯨꯅꯦ, ꯌꯥꯝ ꯋꯥꯅ ꯊꯥꯡꯒꯠꯂꯦ, ꯑꯗꯨꯒ ꯁꯤꯗ ꯑꯣꯛꯑꯦꯀꯣ꯫ ꯑꯣꯛꯑꯕꯅꯤꯀꯣ, ꯂꯣꯏꯅꯃꯛ ꯇꯥꯔꯛꯄꯗꯣ ꯑꯣꯛꯑꯕꯅꯦꯕ꯫ ꯃꯅꯥꯛꯇ ꯂꯦꯞꯄꯝꯕ ꯅꯨꯄꯥꯗꯣ ꯌꯥꯝ ꯀꯥꯔꯟ ꯇꯥꯗ꯭ꯔꯕ? ꯀꯤꯟꯅ ꯆꯣꯞꯀ ꯊꯤꯜꯂ ꯅꯨꯡꯉꯥꯏꯅꯤ꯫ ꯃꯀꯣꯛꯇꯨꯗ ꯂꯣꯏ ꯇꯥꯈꯤꯕ ꯋꯥꯅꯦ꯫ ꯃꯥ ꯂꯩꯔꯝꯗ꯭ꯔꯒꯗꯤꯀꯣ, ꯍꯧꯖꯤꯛꯀꯤꯗꯣ ꯂꯣꯏꯅ ꯐꯨꯜ ꯀꯝꯄ꯭ꯂꯤꯠ ꯑꯣꯏꯔꯗꯕꯅꯤꯀꯣ꯫ ꯌꯥꯝꯗꯤ ꯍꯩ ꯍꯥꯏꯕ ꯍꯧꯖꯤꯛꯀꯤꯗꯣ꯫ ꯑꯔꯣꯏꯕꯒꯤ ꯚꯤꯗꯤꯑꯣꯁꯤꯗꯤ ꯄ꯭ꯔꯦꯡ ꯚꯤꯗꯤꯑꯣ ꯑꯃꯅ ꯂꯣꯏꯁꯤꯟꯃꯤꯟꯅꯁꯦ꯫ ꯑꯗꯨꯒ ꯁꯤꯒꯤ ꯚꯤꯗꯤꯑꯣꯁꯤ ꯌꯦꯡꯉ ꯃꯇꯨꯡꯗꯅꯦꯀꯣ, ꯅꯣꯛꯇꯕ ꯉꯝꯕ꯭ꯔꯥ ꯍꯥꯏꯕꯗꯣ ꯌꯦꯡꯃꯤꯟꯅꯁꯦ꯫ ꯏꯁ꯫ ꯑꯦꯛꯇꯤꯡ ꯌꯦꯡꯉꯣ꯫ ꯑꯁꯦꯡꯕ ꯌꯥꯝ ꯃꯥꯜꯂꯦ, ꯑꯗꯨꯒ ꯆꯣꯡꯈꯤꯕ ꯅꯨꯄꯥ ꯑꯃ ꯌꯦꯡꯉꯣ꯫ ꯑꯃꯁꯦ ꯊꯣꯏꯁꯦ ꯌꯦꯡꯉꯨꯅꯦ꯫ ꯏꯁ꯫ ꯁꯤꯔꯦꯗꯅ ꯁꯤꯅꯤ ꯃꯥꯏ ꯋꯥꯈꯜ꯫ ꯁꯤꯁꯨ ꯌꯦꯡꯉꯣ꯫ ꯑꯃꯁꯦ ꯀꯌꯥ ꯋꯥꯅ ꯅꯞꯄꯤꯅꯣ ꯌꯦꯡꯉꯨꯅꯦ꯫ ꯑꯌꯥ꯫ ꯑꯁ꯫ ꯑꯌꯥ꯫ ꯃꯥꯒꯤ ꯄ꯭ꯔꯦꯡꯁꯦ ꯌꯦꯡꯉꯨꯅꯦ꯫ ꯃꯤꯁꯤꯗ ꯀꯌꯥꯗ ꯋꯥꯍꯜꯂꯤꯕ ꯌꯦꯡꯉꯨꯅꯦ꯫ ꯂꯤꯐꯁꯦ ꯍꯥꯡꯗꯣꯛꯑ ꯆꯪꯉꯛꯄꯗ ꯑꯁꯦꯡꯕ ꯃꯥꯜꯂꯦ꯫ ꯃꯈꯥꯁꯦ ꯂꯣꯏ ꯍꯣꯔꯕ꯭ꯔꯥ ꯁꯤ? ꯇꯣꯡꯕꯗ ꯌꯥꯝ ꯋꯥꯅ ꯇꯣꯡꯕ, ꯅꯞꯄꯒꯀꯣ, ꯃꯥꯏ ꯋꯥꯈꯜꯁꯤꯗ ꯇꯥꯔꯅꯤ ꯁꯤꯗꯤ ꯅꯞꯇ꯭ꯔꯗꯤꯀꯣ꯫ ꯔꯦꯂꯤꯡꯗꯨꯗ ꯄꯥꯏꯔꯒ ꯍꯦꯛꯇ ꯌꯥꯜꯂꯒ ꯇꯧꯔ ꯅꯞꯄꯒ ꯇꯣꯡꯉꯤ꯫ ꯄ꯭ꯔꯦꯡ ꯇꯧꯕꯗꯀꯣ ꯆꯩ ꯆꯥꯒꯗꯕ ꯃꯤ ꯌꯥꯝ ꯂꯩ꯫ ꯍꯦꯛ ꯍꯧꯕꯗ ꯌꯦꯡꯉꯛꯄ ꯚꯤꯗꯤꯑꯣ ꯃꯌꯥꯝꯁꯦ ꯀꯔꯝꯕꯅ ꯅꯨꯡꯉꯥꯏ ꯅꯨꯡꯉꯥꯏꯇꯕꯗ ꯃꯌꯥꯝ ꯀꯃꯦꯟꯇ ꯍꯥꯏꯕꯤꯔꯝꯃꯨ꯫ ꯑꯩꯒꯤ ꯑꯣꯏꯅꯗꯤ ꯑꯔꯣꯏꯕꯒꯤ ꯚꯤꯗꯤꯑꯣꯁꯤꯅ ꯌꯥꯝ ꯅꯨꯡꯉꯥꯏꯈ꯭ꯔꯦ꯫ ꯑꯗꯨꯒ ꯃꯌꯥꯝ ꯚꯤꯗꯤꯑꯣꯁꯤ ꯁꯤꯌꯔ ꯇꯧꯕꯤꯔꯝꯃꯨ, ꯂꯥꯏꯛ ꯑꯃꯃꯝꯁꯨ ꯅꯝꯕꯤꯔꯝꯃꯣ꯫ ꯑꯗꯨꯗꯤ ꯉꯁꯤꯒꯤ ꯃꯇꯥꯡꯗ ꯂꯣꯏꯁꯤꯟꯖꯔꯒꯦ꯫ ꯃꯌꯥꯝꯕꯨ ꯕꯥꯏ꯫